ꯃꯅꯨꯡꯂꯣꯝꯗꯒꯤ ꯈꯪꯉꯅꯤ ꯍꯧꯗꯣꯛꯄꯗꯤ ꯈꯨꯟꯗꯨꯗꯩ ꯀꯥꯞꯁꯜꯂꯛꯑꯦ ꯃꯩꯇꯩ ꯈꯨꯟꯁꯤꯗ ꯀꯥꯞꯁꯜꯂꯛꯄ ꯃꯔꯨꯁꯤꯗ ꯑꯗꯨꯝ ꯊꯝꯕ ꯌꯥꯅꯤ ꯑꯗꯨꯒ ꯑꯗꯨꯝ ꯀꯥꯞꯄ ꯌꯥꯅꯤ ꯃꯔꯨꯗꯤ ꯄꯨꯔꯁꯦ ꯍꯣꯔꯦꯟ ꯅꯝꯃꯒꯦ ꯑꯗꯨꯗꯤ ꯁꯤꯗ ꯄꯥꯟꯕ ꯁꯤ ꯐꯔꯥꯡ ꯈꯨꯄꯥꯟꯁꯤꯒ ꯍꯧꯖꯜꯂꯛꯄ ꯃꯔꯨꯁꯤ ꯁꯨꯃꯥꯏꯅ ꯂꯥꯛꯄ ꯃꯥꯜꯂꯦ ꯀꯥꯞꯄꯛꯄꯅꯦ ꯁꯤꯗꯩ ꯐꯥꯎꯖꯜꯂꯛꯑꯒ ꯍꯥꯏꯗꯤ ꯗꯤꯝꯗꯩꯁꯤ ꯅꯠꯇ꯭ꯔꯣ ꯇꯥꯏꯌꯦ 16 ꯃꯔꯨꯗꯤ ꯈꯔ ꯆꯥꯎꯃꯟꯗ꯭ꯔꯣ ꯁꯤꯗꯤ 16 ꯃꯔꯨꯁꯤ ꯂꯩ sini kuki khun sini kuki khun ni si mathakte kaptharakpa si yum singida pandana maru changa lere